ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯣꯔꯣꯅꯥ ꯚꯥꯏꯔꯁꯅ ꯂꯦꯞꯄ ꯂꯩꯇꯅ ꯍꯦꯟꯒꯠꯂꯛꯄ ꯃꯔꯛꯇ ꯍꯧꯈꯤꯕ ꯄꯨꯡ 24ꯗ ꯚꯥꯔꯠꯇ ꯃꯤꯑꯣꯏ 93,215 ꯄꯣꯖꯤꯇꯤꯚ ꯑꯣꯏꯕ ꯊꯦꯡꯅꯗꯨꯅ ꯁꯤꯈꯤꯕꯅ 1,140 ꯑꯣꯏꯈꯤ꯫ ꯍꯧꯖꯤꯛ ꯐꯥꯎꯕꯗ ꯏꯟꯗꯤꯌꯥꯗ ꯑꯄꯨꯟꯕ ꯀꯟꯐꯥꯔꯝ ꯀꯦꯁ 48,45,003 ꯌꯧꯗꯨꯅ ꯂꯥꯏꯆꯠ ꯑꯁꯤꯗꯒꯤ ꯁꯤꯍꯟꯈꯤꯕꯅ 93,215 ꯌꯧꯗꯨꯅ ꯋꯥꯔꯜꯒꯤ ꯂꯥꯏꯅꯥ ꯑꯁꯤꯗꯒꯤ ꯈ꯭ꯋꯥꯏꯗꯒꯤ ꯁꯣꯛꯍꯟꯕ ꯂꯩꯕꯥꯛꯁꯤꯡꯒꯤ ꯃꯅꯨꯡꯗ ꯚꯥꯔꯠꯅ ꯑꯅꯤꯁꯨꯕ ꯃꯐꯝꯗ ꯂꯩꯔꯦ꯫ ꯕ꯭ꯔꯥꯖꯤꯜꯅ 43,30,455 ꯄꯣꯖꯤꯇꯤꯚ ꯑꯣꯏꯗꯨꯅ ꯋꯥꯔꯜꯒꯤ ꯑꯍꯨꯝꯁꯨꯕ ꯃꯐꯝꯗ ꯂꯩꯔꯦ꯫ ꯑꯃꯦꯔꯤꯀꯥꯅ ꯅꯣꯡꯃꯗ 32,894 ꯍꯦꯟꯒꯠꯂꯛꯇꯨꯅ 392 ꯁꯤꯍꯟꯈꯤ꯫ ꯍꯧꯖꯤꯛ ꯐꯥꯎꯕꯗ ꯍꯥꯏꯔꯤꯕ ꯃꯁꯤꯡ ꯑꯁꯤ ꯊꯥꯔꯒ ꯑꯃꯦꯔꯤꯀꯥꯗ ꯑꯄꯨꯟꯕ ꯀꯟꯐꯥꯔꯝ ꯀꯦꯁ 67,11,070 ꯌꯧꯕꯒ ꯂꯣꯏꯅꯅ ꯑꯄꯨꯟꯕ ꯂꯥꯏꯆꯠ ꯑꯁꯤꯗꯒꯤ ꯁꯤꯍꯟꯈꯤꯕꯅ 1,98,520 ꯑꯣꯏꯗꯨꯅ ꯋꯥꯔꯜꯒꯤ ꯈ꯭ꯋꯥꯏꯗꯒꯤ ꯃꯀꯣꯛꯇ ꯂꯩꯔꯦ꯫ ꯅꯨꯃꯤꯠ ꯈꯔꯅꯤ ꯑꯁꯤꯒꯤ ꯃꯇꯨꯡꯗꯗꯤ ꯏꯟꯗꯤꯌꯥꯅ ꯑꯃꯦꯔꯤꯀꯥꯗꯒꯤ ꯀꯣꯚꯤꯗ-19 ꯄꯣꯖꯤꯇꯤꯚ ꯑꯣꯏꯕ ꯃꯁꯤꯡ ꯍꯦꯜꯂꯕ ꯌꯥꯔꯤ꯫ ꯑꯇꯣꯞꯄ ꯄꯥꯎ ꯑꯃꯗꯅ ꯀꯣꯡꯒ꯭ꯔꯦꯁꯇꯒꯤ ꯇꯣꯛꯈꯤꯕ MLA ꯑꯃ ꯃꯨꯁꯂꯤꯝꯅꯤ ꯍꯥꯏꯗꯨꯅ BJP ꯌꯥꯎꯍꯟꯗ꯭ꯔꯦ꯫ ꯑꯣꯀꯦꯟꯗ꯭ꯔꯣ꯫ BJP ꯑꯁꯤ ꯙꯔꯃ, ꯖꯥꯠ, ꯀꯨꯆꯨ ꯌꯥꯝꯅ ꯈꯥꯏꯕ ꯄꯥꯔꯇꯤꯅꯤ꯫ ꯃꯁꯤꯒꯤ ꯑꯆꯧꯕ ꯈꯨꯗꯝ ꯑꯃ ꯍꯥꯏꯔꯒꯗꯤ ꯍꯟꯗꯛꯇ ꯀꯣꯡꯒ꯭ꯔꯦꯁꯇꯒꯤ ꯔꯤꯖꯥꯏꯟ ꯇꯧꯈ꯭ꯔꯕ MLA ꯑꯃ ꯃꯨꯁꯂꯤꯝꯅꯤ ꯍꯥꯏꯗꯨꯅ BJPꯗ ꯌꯥꯎꯍꯟꯗꯅ ꯂꯩꯔꯤꯕ ꯑꯁꯤꯅꯤ ꯍꯥꯏꯅ MPCCꯒꯤ ꯄ꯭ꯔꯁꯤꯗꯦꯟꯠ M ꯑꯣꯀꯦꯟꯗ꯭ꯔꯣꯅ ꯐꯣꯡꯗꯣꯛꯈ꯭ꯔꯦ꯫ ꯁ꯭ꯇꯦꯠ ꯑꯁꯤꯒꯤ ꯃ꯭ꯌꯨꯅꯤꯁꯤꯄꯥꯜ ꯀꯥꯎꯟꯁꯤꯜ ꯑꯃꯁꯨꯡ ꯅꯒꯔ ꯄꯟꯆꯥꯌꯠꯀꯤ ꯃꯤꯈꯜ ꯅꯛꯁꯤꯜꯂꯛꯄꯒ ꯂꯣꯏꯅꯅ ꯉꯁꯤ ꯃꯣꯏꯔꯥꯡ ꯃ꯭ꯌꯨꯅꯤꯁꯤꯄꯥꯜ ꯀꯥꯎꯟꯁꯤꯜ ꯑꯃꯁꯨꯡ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯗ BJPꯒꯤ ꯀꯥꯎꯟꯁꯤꯂꯔ ꯑꯅꯤ, ꯋꯥꯔꯗ ꯃꯦꯝꯕꯔ ꯇꯔꯨꯛ ꯑꯃꯁꯨꯡ ꯄꯨꯟꯅ ꯋꯥꯔꯀꯔ 200ꯔꯣꯝ ꯀꯣꯡꯒ꯭ꯔꯦꯁꯇ ꯌꯥꯎꯈ꯭ꯔꯦ꯫ ꯃꯈꯣꯏꯕꯨ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯄ ꯇꯔꯥꯝꯅ ꯑꯣꯛꯄꯒꯤ ꯊꯧꯔꯝꯗ MPCC Manipur Pradesh Congress ꯀꯃꯤꯇꯤꯒꯤ ꯄ꯭ꯔꯁꯤꯗꯦꯟꯠ M ꯑꯣꯀꯦꯟꯗ꯭ꯔꯣꯅ ꯍꯥꯏ, BJPꯅ ꯂꯩꯕꯥꯛ ꯑꯁꯤꯒꯤ ꯑꯃꯁꯨꯡ ꯁ꯭ꯇꯦꯠ ꯑꯁꯤꯒꯤ ꯃꯁꯛ ꯅꯥꯏꯕ ꯊꯕꯛ ꯄꯥꯡꯊꯣꯛꯅꯕ ꯍꯣꯠꯅꯕꯒꯤ ꯃꯍꯨꯠꯇ ꯅꯝꯊꯥꯛ ꯇꯧꯗꯨꯅ ꯃꯤ ꯀꯌꯥ ꯄꯥꯔꯇꯤ ꯑꯁꯤꯗ ꯂꯝꯕꯣꯏꯗꯨꯅ ꯂꯩꯔꯦ꯫ ꯃꯁꯤꯅ ꯃꯔꯝ ꯑꯣꯏꯔꯒ ꯁ꯭ꯇꯦꯠ ꯑꯁꯤꯗ BJPꯒꯤ ꯂꯩꯉꯥꯛ ꯑꯁꯤꯒꯤ ꯃꯈꯥꯗ ꯃꯁꯛ ꯊꯣꯛꯄ ꯊꯕꯛ ꯑꯃꯠꯇ ꯎꯕ ꯉꯝꯗꯅ ꯂꯩꯔꯦ꯫ ꯑꯣꯀꯦꯟꯗ꯭ꯔꯣꯅ ꯍꯥꯏ, ꯆꯍꯤ 5ꯒꯤ ꯃꯃꯥꯡꯗ ꯄꯥꯡꯊꯣꯛꯈꯤꯕ ꯁ꯭ꯇꯦꯠ ꯑꯁꯤꯒꯤ ꯃ꯭ꯌꯨꯅꯤꯁꯤꯄꯥꯜ ꯀꯥꯎꯟꯁꯤꯜ ꯑꯃꯁꯨꯡ ꯅꯒꯔ ꯄꯟꯆꯥꯌꯠꯀꯤ ꯃꯤꯈꯜꯗ ꯀꯣꯡꯒ꯭ꯔꯦꯁꯅ ꯃꯄꯨꯡ ꯐꯥꯕ ꯃꯥꯏ ꯄꯥꯛꯈꯤꯕꯅꯤ꯫ ꯑꯗꯨꯕꯨ ꯏꯪ ꯁꯣꯛ 2017ꯀꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯀꯣꯡꯒ꯭ꯔꯦꯁꯅ ꯁꯤꯡꯒꯜ ꯂꯥꯔꯖꯦꯁ ꯑꯣꯏꯔꯕꯁꯨ ꯒꯚꯔꯟꯃꯦꯟꯠ ꯄꯥꯏꯍꯟꯈꯤꯗ꯭ꯔꯕ ꯃꯇꯨꯡꯗ BJPꯅ ꯂꯣꯀꯦꯜ ꯑꯔꯕꯥꯟ ꯕꯣꯗꯤꯁꯤꯡꯕꯨ ꯀꯤꯍꯟꯗꯨꯅ ꯑꯃꯁꯨꯡ ꯃꯩꯊꯦꯝ ꯇꯧꯗꯨꯅ ꯂꯝꯕꯣꯏꯈꯤꯕꯅꯤ꯫ ꯁ꯭ꯇꯦꯠ ꯑꯁꯤꯗ BJPꯒꯤ ꯒꯚꯔꯟꯃꯦꯟꯠ ꯂꯥꯛꯄꯗꯒꯤ ꯍꯥꯟꯅ ꯂꯣꯀꯦꯜ ꯑꯔꯕꯥꯟ ꯕꯣꯗꯤꯁꯤꯡꯗ ꯄꯤꯔꯝꯕ ꯁꯦꯟꯊꯪ ꯑꯗꯨ ꯄꯤꯕꯤꯗꯕꯅ ꯆꯥꯎꯈꯠ ꯊꯧꯔꯥꯡꯒꯤ ꯊꯕꯛ ꯄꯥꯡꯊꯣꯛꯄ ꯉꯝꯈꯤꯗꯦ꯫ ꯃꯗꯨꯅ ꯃꯔꯝ ꯑꯣꯏꯔꯒ ꯂꯣꯀꯦꯜ ꯑꯔꯕꯥꯟ ꯕꯣꯗꯤꯁꯤꯡꯅ ꯏꯟꯖꯅꯕꯒꯤꯗꯃꯛ BJPꯗ ꯂꯝꯕꯣꯏꯕꯗ ꯌꯥꯈꯤꯕꯅꯤ꯫ ꯑꯗꯨꯕꯨ BJPꯒꯤ ꯒꯚꯔꯟꯃꯦꯟꯠꯅ ꯆꯠꯊꯕ ꯅꯝꯐꯨ ꯂꯩꯉꯥꯛ ꯑꯗꯨ ꯈꯪꯂꯛꯄꯒ ꯂꯣꯏꯅꯅ ꯄꯥꯔꯇꯤ ꯑꯁꯤꯒꯤ ꯃꯤ ꯀꯌꯥꯅ ꯀꯣꯡꯒ꯭ꯔꯦꯁꯇ ꯂꯥꯛꯈ꯭ꯔꯦ꯫ BJPꯅ ꯒꯚꯔꯟꯃꯦꯟꯠ ꯄꯥꯏꯔꯛꯄꯗꯒꯤ ꯃꯥꯏꯅꯣꯔꯤꯇꯤꯒꯤ ꯊꯕꯛ ꯆꯪꯕ ꯑꯃꯁꯨꯡ ꯑꯇꯩ ꯍꯤꯔꯝꯗ ꯄꯤꯔꯝꯕ ꯆꯥꯗ 4ꯒꯤ ꯀꯣꯇꯥ ꯑꯗꯨ ꯀꯛꯊꯠꯈ꯭ꯔꯦ꯫ ꯃꯁꯤꯗ ꯅꯠꯇꯅ ꯄꯥꯔꯇꯤ ꯑꯁꯤꯅ ꯙꯔꯃꯗ ꯃꯤꯆꯪ ꯃꯤꯈꯥꯏ ꯅꯥꯏꯕꯒꯤ ꯑꯆꯧꯕ ꯈꯨꯗꯝ ꯑꯃꯗꯤ ꯀꯣꯡꯒ꯭ꯔꯦꯁꯇꯒꯤ ꯔꯤꯖꯥꯏꯟ ꯇꯧꯈꯤꯕ MLA ꯑꯃ ꯃꯨꯁꯂꯤꯝꯅꯤ ꯍꯥꯏꯗꯨꯅ ꯍꯧꯖꯤꯛ ꯐꯥꯎꯕ BJPꯗ ꯆꯪꯍꯟꯗꯅ ꯊꯝꯂꯤ꯫ ꯂꯩꯕꯥꯛ ꯑꯁꯤ ꯇꯣꯉꯥꯟ ꯇꯣꯉꯥꯟꯕ ꯀꯥꯡꯂꯨꯞ ꯑꯃꯁꯨꯡ ꯂꯣꯜ ꯀꯌꯥ ꯂꯩꯕ ꯂꯩꯕꯥꯛꯅꯤ ꯍꯥꯏꯕꯁꯤ ꯀꯥꯎꯊꯣꯛꯂꯒ BJPꯅ ꯂꯩꯕꯥꯛ ꯑꯃ, ꯙꯔꯃ ꯑꯃ, ꯂꯣꯜ ꯑꯃꯒꯤ ꯋꯥꯈꯜꯂꯣꯟꯗ ꯂꯩꯉꯥꯛꯂꯤ ꯍꯥꯏꯅ ꯑꯣꯀꯦꯟꯗ꯭ꯔꯣꯅ ꯐꯣꯡꯗꯣꯛꯈꯤ꯫ ꯍꯧꯖꯤꯛ ꯁ꯭ꯇꯦꯠ ꯑꯁꯤꯗ ꯂꯩꯔꯤꯕ BJPꯒꯤ ꯒꯚꯔꯟꯃꯦꯟꯠ ꯑꯁꯤꯗꯒꯤ ꯃꯈꯣꯏꯒꯤ MLAꯁꯤꯡ ꯔꯤꯖꯥꯏꯟ ꯇꯧꯔꯛꯄ ꯑꯁꯤꯅ ꯇꯥꯛꯄꯗꯤ ꯄꯥꯔꯇꯤ ꯑꯁꯤꯗ ꯑꯥꯁꯥ ꯎꯗ꯭ꯔꯦ ꯍꯥꯏꯕꯅꯤ꯫ ꯂꯣꯀꯦꯜ ꯕꯣꯗꯤ ꯃꯤꯈꯜ ꯑꯃꯁꯨꯡ ꯂꯥꯛꯀꯗꯧꯔꯤꯕ ꯑꯦꯁꯦꯝꯕ꯭ꯂꯤ ꯃꯤꯈꯜꯗ ꯀꯣꯡꯒ꯭ꯔꯦꯁꯅ ꯁꯣꯏꯗꯅ ꯃꯥꯏ ꯄꯥꯛꯂꯒꯅꯤ, ꯀꯣꯡꯒ꯭ꯔꯦꯁꯀꯤ ꯂꯩꯉꯥꯛ ꯑꯊꯨꯕꯗ ꯂꯥꯛꯂꯒꯅꯤ ꯍꯥꯏꯅꯁꯨ M ꯑꯣꯀꯦꯟꯗ꯭ꯔꯣꯅ ꯐꯣꯡꯗꯣꯛꯈꯤ꯫ ꯅꯥꯀꯜ ꯑꯃꯔꯣꯝꯗ, ꯇꯥꯏꯋꯥꯟꯒꯤ ꯃꯇꯥꯡꯗ ꯆꯩꯅꯥꯅ USꯇ ꯋꯥꯔꯅꯤꯡ ꯇꯧꯈ꯭ꯔꯦ꯫ ꯌꯨꯅꯥꯏꯇꯦꯗ ꯁ꯭ꯇꯦꯠꯁꯀꯤ ꯁꯤꯅꯤꯌꯔ ꯑꯣꯐꯤꯁꯤꯌꯦꯜ ꯑꯃꯅ ꯁꯔꯨꯛ ꯌꯥꯗꯨꯅ ꯇꯥꯏꯋꯥꯟꯗ ꯏꯀꯣꯅꯣꯃꯤꯛ ꯃꯤꯇꯤꯡ ꯑꯃ ꯄꯥꯡꯊꯣꯛꯅꯅꯕ ꯊꯧꯔꯥꯡ ꯇꯧꯔꯤꯕ ꯑꯗꯨ ꯇꯣꯛꯊꯣꯛꯇ꯭ꯔꯕꯗꯤ ꯆꯩꯅꯥ ꯑꯃꯁꯨꯡ ꯌꯨꯅꯥꯏꯇꯦꯗ ꯁ꯭ꯇꯦꯠꯁꯀꯤ ꯃꯔꯤꯗ ꯌꯥꯝꯅ ꯁꯣꯛꯂꯛꯄ ꯌꯥꯏ ꯍꯥꯏꯅ ꯉꯁꯤ ꯆꯩꯅꯥ ꯁꯔꯀꯥꯔꯅ ꯋꯥꯔꯅꯤꯡ ꯇꯧꯈ꯭ꯔꯦ꯫ ꯆꯩꯅꯥ ꯑꯃꯁꯨꯡ USꯀꯤ ꯃꯔꯤ ꯀꯥꯏꯗꯅꯕ ꯑꯃꯁꯨꯡ ꯇꯥꯏꯋꯥꯟ ꯁ꯭ꯇ꯭ꯔꯦꯠꯇ ꯏꯪꯊꯕ ꯑꯃꯁꯨꯡ ꯇꯪꯗꯨ ꯂꯩꯇꯥꯕ ꯀꯥꯏꯗꯅꯕꯒꯤꯗꯃꯛꯇ USꯅ ꯆꯩꯅꯥꯒ ꯑꯣꯐꯤꯁꯤꯌꯦꯜ ꯊꯥꯛꯇ ꯄꯥꯎ ꯐꯥꯎꯅꯕ ꯄꯨꯝꯅꯃꯛ ꯇꯣꯛꯄꯤꯌꯨ ꯍꯥꯏꯅ ꯆꯥꯏꯅꯤꯁ ꯐꯣꯔꯦꯟ ꯃꯤꯅꯤꯁꯇ꯭ꯔꯤ ꯁ꯭ꯄꯣꯛꯁꯃꯦꯟ ꯋꯥꯡ ꯋꯦꯟꯕꯤꯟꯅ ꯑꯄꯤꯜ ꯇꯧꯈꯤ꯫ ꯇꯥꯏꯋꯥꯟꯒꯤ ꯃꯤꯇꯤꯡ ꯑꯁꯤꯗ USꯀꯤ ꯁ꯭ꯇꯦꯠꯀꯤ ꯑꯟꯗꯔ ꯁꯦꯀ꯭ꯔꯦꯇꯔꯤ ꯀꯦꯊ ꯀ꯭ꯔꯥꯁ ꯁꯔꯨꯛ ꯌꯥꯒꯅꯤ ꯍꯥꯏꯅ ꯊꯥꯖꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟꯗ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫